ꯃꯃꯥꯏꯗꯀꯥꯁꯦ ꯄꯛꯏ, ꯅꯨꯡꯁꯤꯅꯤ꯫ ꯅꯨꯡꯉꯥꯏꯇꯦ꯫ ꯋꯥꯔꯤ꯫ ꯀꯨ, ꯀꯨ, ꯀꯨ꯫ ꯃꯈꯣꯡꯒꯤ ꯀꯜꯂꯦ꯫ ꯃꯨꯟ ꯂꯣꯏꯔꯕꯣ? ꯂꯣꯏꯔꯦ꯫ ꯂꯣꯏꯔꯦ? ꯉꯥꯛꯇꯪ ꯄꯨꯜꯂꯦ꯫ ꯉꯥꯛꯇꯪꯗ ꯄꯨꯜꯂꯦ, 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 ꯄꯨꯜꯂꯦ꯫ ꯑꯩ ꯃꯌꯥꯝ ꯍꯨꯔꯥꯟꯕ ꯌꯥꯝ ꯇꯧꯋꯦ꯫ ꯅꯣꯏꯅ ꯁꯤꯠ ꯇꯧꯕ ꯇꯧꯔꯦ, ꯀꯩꯗꯧꯔꯒꯦ? ꯍꯥꯏ, ꯑꯩꯈꯣꯏ ꯉꯁꯤꯒꯤ ꯚꯤꯗꯤꯑꯣ ꯑꯅꯧꯕ ꯑꯁꯤꯗꯤ ꯑꯩꯈꯣꯏ ꯀꯣꯕꯤ ꯆꯝꯐꯨꯠ ꯑꯣꯏꯅ ꯆꯥꯔꯅꯤ꯫ ꯀꯣꯕꯤ ꯆꯝꯐꯨꯠꯁꯦ ꯑꯩꯈꯣꯏ ꯃꯤꯠ ꯄꯨꯟꯖꯜꯂꯒ ꯆꯥꯔꯅꯤ꯫ ꯑꯗꯨꯗꯨꯒ ꯃꯤꯠ ꯄꯨꯟꯖꯜꯂꯒ ꯈꯨꯠ ꯌꯥꯎꯗꯕꯤꯗ ꯃꯁꯥ ꯃꯁꯥꯅ ꯆꯥꯅꯔꯅꯤ꯫ ꯑꯗꯨꯗꯨꯒ ꯉꯝꯍꯧꯗꯕ ꯃꯤꯗꯣ, ꯆꯝꯐꯨꯠ ꯃꯍꯤ ꯊꯛꯄ ꯐꯪꯉꯔꯣꯏ꯫ ꯆꯝꯐꯨꯠ ꯃꯍꯤ ꯊꯛꯄ ꯐꯪꯖꯔꯔꯣꯏ꯫ ꯆꯝꯐꯨꯠ ꯃꯍꯤꯗꯤ ꯑꯩꯈꯣꯏ ꯁꯤ ꯂꯩꯖꯔꯦ ꯃꯌꯥꯝ꯫ ꯑꯩꯈꯣꯏ ꯁꯥꯅꯤꯅ ꯑꯣ, ꯁꯥꯅꯤꯅ ꯁꯤꯗ ꯏꯪꯍꯜꯂꯦ꯫ ꯆꯝꯐꯨꯠꯁꯦ ꯍꯧꯖꯤꯛ ꯈꯨꯗꯛꯇ ꯐꯨꯠꯂꯒ ꯑꯩꯈꯣꯏ ꯇꯧꯕꯅꯦ꯫ ꯑꯗꯨꯗꯨꯅ ꯆꯝꯐꯨꯠꯁꯦ ꯈꯔ ꯈꯔ ꯁꯥꯔꯦ꯫ ꯑꯗꯨ ꯁꯤꯗ ꯏꯪꯍꯟꯒꯗꯕꯅꯤꯀꯣ꯫ ꯍꯥꯏꯅꯕ ꯑꯃꯁꯨ ꯂꯩꯗꯅ, ꯑꯆꯝꯕ ꯆꯥꯕꯁꯦ ꯍꯛꯆꯥꯡ ꯌꯥꯔꯦ, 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 ꯋꯥ ꯃꯥꯅꯦ, ꯃꯥꯅꯦ꯫ ꯂꯣꯏꯁꯤꯜꯂꯁꯤ, ꯂꯣꯏꯁꯤꯜꯂꯁꯤ꯫ ꯍꯣꯏ, ꯍꯣꯏ, ꯇꯧꯁꯜꯂꯒꯦ ꯍꯦꯛꯇ꯫ ꯑꯗꯨꯗꯨꯒ ꯑꯩꯈꯣꯏ ꯉꯝꯍꯧꯗꯕ ꯃꯤꯗꯨꯅ ꯆꯝꯐꯨꯠ ꯃꯍꯤ ꯊꯛ ꯐꯪꯖꯗ꯭ꯔꯦ꯫ ꯆꯝꯐꯨꯠ ꯃꯍꯤ ꯊꯛꯄ ꯐꯪꯖꯗ꯭ꯔꯦ꯫ ꯃꯄꯪ ꯉꯥꯛꯇꯪ ꯆꯥꯔ ꯇꯣꯛꯆꯔꯦ꯫ ꯍꯧꯔꯒꯦ ꯑꯩꯈꯣꯏ꯫ ꯃꯤꯠ ꯎꯅꯗꯕꯤꯅꯤꯀꯣ꯫ ꯀꯩꯅꯣ ꯃꯤꯠ ꯎꯅꯗꯕꯤ, ꯃꯤꯠ ꯇꯥꯡꯒꯗꯕꯅꯤꯅꯦ ꯍꯧꯖꯤꯛ ꯉꯥꯛꯇꯪ ꯑꯃ꯫ ꯑꯗꯣ ꯁꯨꯃꯥꯏꯅ ꯈꯛꯇꯪ ꯌꯦꯡꯒꯦ꯫ ꯑꯁ, ꯀꯩꯅꯣꯅꯦ, ꯑꯁ, ꯀꯥꯏꯗꯅꯣ ꯄꯨꯜꯂꯤꯁꯤꯕꯣ? ꯍꯣꯏ, ꯆꯞ ꯃꯥꯟꯅꯅ ꯑꯃꯨꯛ ꯂꯥꯝꯅ ꯂꯩꯔꯝꯅꯤ꯫ ꯂꯥꯝꯃꯣꯏ, ꯅꯈꯨꯠ ꯌꯥꯎꯅꯗꯕꯤꯅꯤꯀꯣ꯫ ꯑꯩꯈꯣꯏ ꯍꯣꯔꯦꯟ ꯚꯤꯗꯤꯑꯣ ꯌꯦꯡꯉꯒ ꯈꯣꯡꯄꯥꯛ ꯁꯥꯟꯅꯕꯤ꯫ ꯃꯨꯟ ꯂꯣꯏꯔꯕꯣ? ꯂꯣꯏꯔꯦ꯫ ꯂꯣꯏꯔꯦ? ꯉꯥꯛꯇꯪ ꯄꯨꯜꯂꯦ꯫ ꯉꯥꯛꯇꯪꯗ ꯄꯨꯜꯂꯦ, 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 ꯄꯨꯜꯂꯦ꯫ ꯑꯩ ꯃꯌꯥꯝ ꯍꯨꯔꯥꯟꯕ ꯌꯥꯝ ꯇꯧꯋꯦ꯫ ꯅꯣꯏꯅ ꯁꯤꯠ ꯇꯧꯕ ꯇꯧꯔꯦ, ꯀꯩꯗꯧꯔꯒꯦ? ꯅꯈꯨꯠꯇ, ꯅꯈꯨꯠꯇ꯫ ꯀꯩꯝꯇ ꯇꯧꯗ꯭ꯔꯦ꯫ ꯈꯨꯠꯇ ꯗꯥꯏꯔꯦꯛ ꯄꯨꯟꯅꯔꯤ ꯐꯖꯅ ꯍꯨꯔꯥꯟꯕ꯫ ꯑꯩꯈꯣꯏ ꯈꯨꯠꯁꯦ ꯄꯥꯏꯅꯔꯁꯤꯅꯦ ꯑꯗꯨꯗꯤ꯫ ꯄꯥꯏꯅꯔꯁꯤꯅꯦ, ꯄꯥꯏꯅꯔꯁꯤꯅꯦ꯫ ꯑꯩꯈꯣꯏ ꯄ꯭ꯂꯦꯠꯇꯣ ꯀꯥꯏ ꯂꯩꯒꯦ? ꯑꯦ, ꯅꯕꯥꯅꯤꯒꯤ ꯈꯨꯠ ꯑꯅꯤ ꯂꯩꯔꯝꯃꯤ, ꯈꯨꯠ ꯑꯅꯤ ꯄꯥꯏꯁꯤꯜꯂꯣ ꯁꯤꯗ꯫ ꯐꯖꯅ ꯇꯨꯝꯅ ꯐꯝꯖꯜꯂꯦ ꯑꯗꯨꯗꯤ꯫ ꯀꯥꯏꯅꯣ ꯄ꯭ꯂꯦꯠꯇꯨꯕꯣ? ꯍꯧꯔꯁꯤꯀꯣ꯫ ꯍꯥꯎꯇꯦ꯫ ꯃꯣꯡꯅ ꯆꯥꯎꯋꯦ꯫ ꯂꯥ ꯐꯪꯗꯦ ꯈꯨꯝꯃꯤꯁꯦ꯫ ꯅꯥꯇꯣꯟꯁꯦ ꯂꯣꯏ ꯁꯥꯏꯌꯦ꯫ ꯄꯣꯛꯑꯦ꯫ ꯃꯈꯣꯡꯒꯤ ꯀꯜꯂꯦ꯫ ꯑꯣ꯫ ꯑꯣ! ꯄꯣꯛꯑꯦ꯫ ꯑꯗꯨ ꯂꯣꯏꯔꯦ ꯍꯥꯏꯔꯛꯇꯧ ꯃꯥꯜꯂꯦ꯫ ꯄꯣꯛꯑꯦ ꯆꯤꯝꯕꯥꯟꯗ꯫ ꯑꯩ ꯂꯣꯏꯔꯦ, ꯂꯣꯏꯔꯦ꯫ ꯀꯩ, ꯀꯃꯥꯏꯅ ꯆꯥꯏ? ꯂꯣꯏꯕ ꯍꯥꯏꯁꯦ? ꯂꯣꯏꯔꯦ꯫ ꯃꯇꯦꯛ ꯑꯃꯅꯤ ꯄꯥꯝꯃꯦ꯫ ꯌꯥꯔꯦ, ꯁꯤꯕꯨꯗꯤ꯫ ꯑꯩ ꯃꯥꯏꯁꯦ ꯑꯝꯇ ꯌꯦꯡꯉꯣ꯫ ꯑꯩ ꯐꯖꯅ ꯆꯥꯕꯅꯦ꯫ ꯑꯩꯁꯦ ꯃꯈꯣꯟꯁꯦ ꯀꯟꯃꯜꯂꯦ, ꯑꯗꯨꯒꯤꯅꯦ ꯁꯤꯁꯦ꯫ ꯃꯥꯅ ꯆꯥꯕꯅꯦ꯫ ꯑꯩꯅ ꯇꯞꯄꯤꯁꯦ꯫ ꯄꯣꯛꯑꯦ꯫ ꯅꯪ ꯌꯥꯝ ꯇꯞꯄꯤꯁꯦ꯫ ꯊꯤ ꯐꯪꯗꯕꯩꯅꯤ꯫ ꯇꯪꯈꯥꯏ ꯑꯃ ꯊꯛꯄ ꯌꯥꯏꯗ꯫ ꯌꯥꯏ, ꯌꯥꯏ, ꯌꯦꯟꯅ ꯊꯛꯁꯤ, ꯌꯦꯟꯅ ꯊꯛꯁꯤ꯫ ꯑꯩ ꯊꯛꯆꯗ ꯇꯥꯔꯦꯅꯦ꯫ ꯍꯧꯖꯤꯛ ꯑꯩꯈꯣꯏꯒꯤ ꯆꯝꯐꯨꯠ ꯃꯍꯤꯁꯦ ꯗꯥꯛꯇꯣꯟ ꯊꯛꯑꯅꯤ꯫ ꯗꯥꯛꯇꯣꯟꯁꯦ ꯑꯣꯛꯂ ꯈꯪꯗꯦ, ꯗꯥꯛꯇꯣꯟꯁꯦ꯫ ꯍꯥꯏꯔꯣ, ꯊꯛꯑꯣ꯫ ꯈꯪꯗꯦꯗ, ꯅꯕꯥꯅꯤꯁꯦ ꯑꯣꯛꯅ ꯆꯥꯗ ꯐꯨꯠꯇꯨ ꯐꯨꯠꯇꯨ ꯆꯥꯔꯕ꯭ꯔꯥ ꯈꯪꯗꯦꯗ꯫ ꯁꯥꯗꯤ ꯁꯥꯏ, ꯁꯤ ꯃꯥꯒ ꯅꯥꯏꯌꯦ, ꯅꯃꯥꯏ꯫ ꯏꯆꯦ ꯈꯤꯇꯪ ꯑꯩꯗꯤ ꯌꯦꯡꯉꯨꯅꯦ, ꯑꯩꯗꯤ ꯐꯨꯔꯤꯒ ꯊꯨꯡꯕꯁꯤꯗ ꯍꯦꯛꯇ ꯅꯝꯃ ꯆꯥꯕꯅꯦ꯫ ꯃꯍꯤ ꯊꯛꯑꯣ, ꯊꯛꯑꯣ, ꯊꯛꯑꯣ꯫ ꯍꯥꯎꯅ ꯊꯛꯑꯣ꯫ ꯑꯩꯈꯣꯏ ꯍꯧꯖꯤꯛ ꯃꯥꯅ ꯊꯣꯏꯈꯤꯕꯩ ꯃꯥꯅ ꯃꯍꯤ ꯍꯥꯎꯅ ꯊꯛꯈ꯭ꯔꯦ, ꯑꯩꯈꯣꯏ ꯏꯕꯥꯅꯤ ꯌꯦꯡꯉ ꯂꯩ꯫ ꯅꯪꯗꯤ ꯈꯔ ꯊꯛꯄ ꯌꯥꯅꯤ, ꯅꯪ ꯈꯔ ꯊꯛꯄ ꯌꯥꯅꯤ꯫ ꯈꯔ ꯊꯛꯄ ꯌꯥꯗ꯭ꯔꯥ? ꯅꯪ ꯑꯃ ꯊꯛꯑꯣ, ꯑꯩ ꯈꯤꯇꯪ ꯍꯥꯏꯔꯛꯀꯦ꯫ ꯑꯩꯗꯤ ꯃꯄꯪ ꯑꯣꯏꯅ ꯆꯥ ꯂꯩ ꯇꯥꯃꯤ, ꯃꯥꯅ ꯊꯛꯑꯣ ꯌꯦꯡꯉꯣ꯫ ꯑꯩ ꯇꯪꯈꯥꯏ ꯑꯃ ꯊꯛꯑꯒꯦ, ꯑꯩꯅ ꯈꯔꯗꯤ ꯆꯥꯕꯅꯤꯅꯀꯣ꯫ ꯑꯩ ꯍꯩꯕꯤꯔꯛꯀꯦ, ꯅꯪ ꯉꯝꯗ꯭ꯔꯗꯤ꯫ ꯑꯩ ꯈꯤꯇꯪꯅꯤ꯫ ꯍꯥꯎꯕ꯭ꯔꯥ? ꯅꯥꯎꯇꯣꯟ ꯍꯥꯎꯕ꯭ꯔꯥ ꯆꯝꯐꯨꯠ ꯃꯥꯅ ꯈꯤꯇꯪ ꯄꯤꯊꯛꯄꯤꯁꯤꯔꯥ? ꯌꯥꯔꯦꯗ, ꯑꯩ ꯅꯨꯡꯉꯥꯏꯇꯦꯕ, ꯈꯔ ꯄꯤꯊꯛꯁꯤ꯫ ꯈꯤꯇꯪ ꯄꯤꯊꯛꯀꯦꯗ ꯅꯪꯁꯨ ꯅꯨꯡꯉꯥꯏꯇꯦ꯫ ꯍꯣꯅꯤ! ꯀꯨ ꯀꯨ ꯀꯨ꯫ ꯀꯨ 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 ꯀꯨ꯫ ꯐꯥꯒꯤ ꯇꯧꯕꯅꯤ, ꯆꯪꯉꯛꯀꯅꯨ, ꯑꯩ꯫ ꯏꯟꯊꯣꯛꯈꯣ, ꯏꯟꯊꯣꯛꯈꯣ꯫ ꯍꯔꯥꯎꯖꯔꯤ꯫ ꯍꯥꯎꯈ꯭ꯔꯦꯗ꯫ ꯑꯣ, ꯊꯛꯅꯤꯡꯉꯝꯅꯤꯗ꯫ ꯑꯣ, ꯅꯨꯡꯉꯥꯏꯇꯦ꯫ ꯌꯦꯡꯉꯨ, ꯌꯦꯡꯉꯨ꯫ ꯑꯣ, ꯃꯃꯥꯏꯗꯤ ꯀꯥꯁꯦ ꯄꯛꯏ, ꯅꯨꯡꯁꯤꯅꯤ꯫ ꯅꯪꯒꯤ ꯅꯞꯊꯤ ꯑꯃꯁꯨ ꯄꯛꯏ꯫ ꯍꯥ? ꯈꯔ ꯇꯩꯊꯣꯛꯎꯅꯦ ꯐꯖꯅ, ꯚꯥꯏ꯫ ꯅꯞꯊꯤꯗꯨꯅꯦ ꯑꯩꯅ ꯍꯩꯅꯕ꯫ ꯃꯁꯤꯒꯤ ꯆꯦꯂꯦꯟꯖꯁꯤꯗꯤꯀꯣ, ꯍꯥꯎꯔꯦ꯫ ꯑꯩꯁꯦ ꯕꯨꯗꯨ ꯇꯥ ꯂꯩꯔꯝꯃꯦ꯫ ꯑꯩꯅ ꯐꯥꯔꯁ ꯇꯥꯔꯒꯗ꯭ꯔꯥ ꯈꯟꯕꯅꯦ ꯑꯩꯗꯤ꯫ ꯑꯉꯝꯕ ꯃꯤꯒꯤ ꯃꯃꯥꯏ ꯄꯥꯛꯄꯁꯤꯗꯤ ꯀꯩ ꯇꯧꯔꯨꯔꯅꯤ? ꯑꯩꯁꯨ ꯈꯔꯗꯤ ꯌꯥꯎꯕꯅꯤ, ꯈꯤꯇꯪ ꯄꯥꯛꯄ꯫ ꯈꯔ ꯄꯤꯊꯛꯄꯤꯕꯗ ꯍꯔꯥꯎꯗ ꯇꯧꯕꯤꯕ ꯇꯧꯔꯒꯦ꯫ ꯈꯔ ꯄꯤꯊꯛ ꯈꯔ ꯇꯧꯕꯁꯦ ꯍꯔꯥꯎꯗꯅ ꯃꯇꯝ ꯌꯣꯠꯄ꯭ꯔꯥ? ꯇꯤꯟꯗꯣ꯫ ꯍꯥꯎꯋꯦ꯫ ꯃꯍꯤ ꯑꯣꯏꯅ ꯆꯨꯞꯄꯤꯅꯦ ꯀꯩꯅꯣ꯫ ꯇꯧꯅꯨ, ꯇꯧꯅꯨ꯫ ꯅꯪ ꯑꯗꯨꯃꯥꯏꯅ ꯇꯧꯒꯅꯨ꯫ ꯅꯪ ꯂꯦꯛꯀꯦꯔꯣ ꯈꯤꯇꯪ? ꯌꯥꯔꯦ꯫ ꯃꯥꯁꯦ ꯐꯖꯕꯤ ꯁꯥꯔꯤꯉꯩꯗ ꯆꯥꯍꯧꯗꯕꯅꯦꯁꯦ꯫ ꯅꯠꯇꯦ, ꯅꯠꯇꯦ꯫ ꯉꯥꯅ ꯈꯪꯍꯧꯗ꯭ꯔꯦꯕ꯫ ꯍꯥꯎꯋꯦ꯫ ꯍꯣꯅꯤꯅ ꯍꯧꯖꯤꯛ ꯆꯥꯕ ꯐꯪꯈꯤꯗꯕꯒꯤ ꯅꯨꯡꯉꯥꯏꯇꯕꯁꯦ ꯍꯣꯔꯦꯟ ꯃꯥꯁꯦ ꯍꯣꯔꯦꯟ ꯂꯝꯕꯤꯗꯒ ꯐꯨꯔꯛꯇꯧ ꯃꯥꯜꯂꯤꯀꯣ, ꯆꯠꯃꯤꯟꯅꯕꯗꯒ꯫ ꯑꯗꯣ ꯆꯝꯐꯨꯠ ꯃꯍꯤ ꯄꯤꯊꯛꯇꯦ ꯀꯥꯏꯅ, ꯆꯝꯐꯨꯠ ꯃꯍꯤ ꯆꯝꯐꯨꯠ ꯃꯍꯤ ꯄꯤꯊꯛꯇꯕ ꯍꯣꯔꯦꯟ ꯑꯍꯤꯡ ꯇꯨꯃꯤꯟꯅꯕꯗ ꯃꯈꯧꯔꯤ ꯆꯔꯝ ꯃꯦꯠꯂꯗꯝꯅꯦ ꯑꯩꯅ ꯑꯅꯤꯁꯦ꯫ ꯌꯥꯔꯒ ꯁꯨꯃꯥꯏꯅ ꯃꯦꯠꯂꯗꯝꯅꯦ ꯑꯩꯅ꯫ ꯑꯩ ꯁꯤꯔꯦ꯫ ꯃꯌꯥꯏ ꯊꯪꯉꯒ ꯇꯨꯝꯃꯒ ꯑꯗꯨꯁꯨ꯫ ꯑꯗꯣ ꯑꯩ ꯐꯖꯅ ꯃꯌꯥꯏ ꯊꯪꯉꯒꯅꯦ ꯇꯨꯝꯃꯒ ꯑꯅꯤꯁꯦ ꯉꯛꯊꯤ ꯆꯞꯄꯒ ꯊꯝꯕꯅꯦ ꯑꯩꯅ꯫ ꯀꯔꯤ? ꯑꯩꯈꯣꯏꯕꯨ ꯉꯛꯊꯤ ꯆꯞꯀꯅꯤ ꯍꯥꯏꯕꯗꯤ ꯌꯥꯝ ꯀꯤ ꯅꯪꯒꯤ ꯑꯃ ꯅꯪꯒꯤ ꯅꯀꯣꯛ ꯆꯥꯛꯄꯩ ꯀꯣꯛ ꯇꯨꯛ ꯅꯪ ꯌꯦꯡꯉꯨ, ꯀꯩ ꯐꯤꯕꯝꯗꯅꯣ? ꯀꯥꯎꯏꯅꯦ ꯁꯤ, ꯍꯦꯛꯇ ꯁꯤ ꯀꯥꯎꯋꯦ꯫ ꯇꯧꯔꯤꯅꯦꯕ ꯁꯤ꯫ ꯍꯦꯛꯇ ꯀꯥꯎꯋꯦ꯫ ꯅꯪꯒꯤ ꯁꯣꯅꯣ ꯆꯨꯕ ꯍꯦꯛꯇ ꯀꯥꯎꯋꯦ ꯍꯥꯏꯕ ꯑꯩꯗꯤ ꯍꯦꯛꯇ꯫ ꯏꯕꯦꯝꯃ, ꯃꯤ ꯃꯃꯥꯡꯁꯤꯗ ꯑꯩ ꯊꯤ ꯉꯥꯡꯅꯤꯡꯗꯦꯀꯣ꯫ ꯈꯔ ꯂꯦꯝꯃꯨ꯫ ꯊꯥꯖꯕꯅꯤꯗ꯫ ꯍꯣꯔꯦꯟꯒ ꯆꯥꯕꯒꯤ ꯚꯤꯗꯤꯑꯣꯗꯤ ꯈꯔ ꯃꯑꯣꯡ ꯇꯥꯔꯝꯃꯔꯣꯏ ꯅꯠꯇ꯭ꯔꯣ? ꯃꯒꯨꯟ ꯂꯩ꯫ ꯑꯩꯈꯣꯏ ꯃꯌꯥꯝ ꯚꯤꯗꯤꯑꯣꯁꯦ, ꯃꯌꯥꯝ ꯑꯩꯈꯣꯏꯒꯤ ꯚꯤꯗꯤꯑꯣꯁꯦ ꯃꯌꯥꯝꯅ ꯌꯦꯡꯉ ꯌꯦꯡꯉꯒ ꯇꯣꯛꯄꯤꯌꯨ꯫ ꯑꯩꯈꯣꯏ ꯚꯤꯗꯤꯑꯣ ꯃꯈꯥ ꯇꯥꯅ ꯑꯩꯈꯣꯏ ꯐꯖ ꯐꯖꯕ ꯃꯌꯥꯝ ꯅꯝꯕ ꯉꯝꯅꯕꯒꯤꯗꯃꯛꯇ ꯃꯌꯥꯝꯅ ꯂꯥꯏꯛ ꯑꯃꯗꯤ ꯁꯕꯁꯀ꯭ꯔꯥꯏꯕ ꯈꯔ ꯈꯔ ꯇꯧꯕꯤꯔꯝꯃꯣ꯫ ꯍꯥꯏꯕꯗꯤ ꯑꯩꯈꯣꯏ ꯂꯥꯏꯛ, ꯁꯤꯌꯔ, ꯁꯕꯁꯀ꯭ꯔꯥꯏꯕ, ꯀꯃꯦꯟ ꯀꯥꯎꯕ ꯌꯥꯗꯦ꯫ ꯑꯩ ꯊꯋꯥꯏ ꯈꯤꯇꯪ ꯃꯌꯥꯝꯅ ꯇꯧꯕꯤꯔꯝꯗ꯭ꯔꯒꯗꯤ ꯑꯩꯈꯣꯏꯁꯦ ꯍꯥꯏꯕꯗꯤ ꯑꯦꯛ ꯇꯧꯕꯗ ꯑꯩꯈꯣꯏꯁꯦ ꯋꯥꯈꯜꯁꯦ ꯏꯅꯨꯡ ꯅꯨꯡꯉꯥꯏꯇꯦ꯫ ꯃꯌꯥꯝꯅꯁꯨ ꯌꯦꯡꯅꯤꯡꯗ꯭ꯔꯕ ꯑꯩꯈꯣꯏꯁꯦ ꯍꯟꯖꯤꯟ ꯍꯟꯖꯤꯟ ꯇꯧꯁꯜꯂꯦꯒꯤ ꯋꯥꯈꯜ ꯑꯃ ꯂꯥꯛꯑꯦꯕ꯫ ꯑꯗꯨꯅ ꯃꯌꯥꯝ ꯑꯩꯁꯨ ꯆꯤꯔ ꯊꯛꯀꯦ ꯇꯨ꯫ ꯃꯍꯤꯁꯦ ꯁꯤꯗꯩꯁꯦ ꯆꯤꯔ ꯊꯛꯀꯦ꯫ ꯃꯣꯏ ꯊꯛꯈ꯭ꯔꯕꯅꯤꯅ꯫ ꯆꯤꯔ ꯊꯛꯑꯣ ꯅꯪ꯫ ꯐꯪꯖꯗꯕꯁꯦ, ꯑꯁ, ꯐꯪꯖꯗꯕꯁꯦ ꯎꯕꯗꯅꯦ꯫ ꯑꯣ, ꯑꯩꯁꯨ ꯆꯤꯔ ꯊꯛꯏꯅ꯫ ꯑꯣ, ꯌꯥꯔꯦ, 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 ꯌꯥꯔꯦ꯫ ꯏꯀꯥꯏ, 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 ꯏꯀꯥꯏ꯫ ꯃꯣꯏꯒꯤ ꯑꯁꯤꯒꯨꯝꯕ ꯆꯥꯕ ꯊꯛꯄꯗ ꯃꯤꯀꯣ ꯀꯣꯛꯁꯦ ꯇꯧꯕ ꯉꯥꯏꯔꯅꯦꯕ꯫ ꯌꯥꯗꯦ꯫ ꯌꯥꯔꯦ꯫ ꯑꯩꯕꯨ ꯈꯔ ꯇꯞꯄꯦꯅ ꯅꯕꯥꯅꯤꯅ ꯃꯍꯤ ꯂꯣꯏ ꯇꯣꯛꯈ꯭ꯔꯦ꯫ ꯑꯩ ꯁꯟꯁꯤ ꯌꯥꯎꯖꯕ ꯈꯔꯁꯦ ꯑꯥ ꯊꯛꯆꯜꯂꯒ꯫ ꯉꯝꯖꯗꯕ ꯅꯪꯒꯤ ꯅꯔꯥꯏꯕꯛ, ꯅꯪꯒꯤ ꯅꯔꯥꯏꯕꯛꯇ ꯇꯝꯕꯅꯤ꯫ ꯌꯥꯔꯦ, ꯌꯥꯔꯦ, ꯌꯥꯔꯦ꯫ ꯌꯥꯔꯦ, ꯌꯥꯔꯦ, ꯈꯔ ꯌꯥꯔꯦ, ꯌꯥꯔꯦ꯫ ꯈꯪꯉꯤꯗꯅ ꯍꯣꯔꯦꯟꯗꯤ꯫ ꯑꯣ, ꯌꯥꯔꯦ, ꯌꯥꯔꯦ, ꯚꯤꯗꯤꯑꯣꯁꯦ ꯂꯣꯏꯁꯤꯜꯂꯁꯤ꯫ ꯃꯤ ꯂꯣꯏꯁꯤꯜꯂꯁꯤ ꯌꯥꯔꯦꯁꯦ꯫ ꯃꯤ, ꯑꯣꯀꯦ꯫ ꯑꯗꯣ ꯚꯤꯗꯤꯑꯣꯁꯦ ꯂꯣꯏꯁꯤꯟꯖꯔꯒꯦ꯫ ꯕꯥꯏ ꯕꯥꯏ꯫ ꯃꯌꯥꯝ ꯑꯩꯈꯣꯏꯒꯤ ꯚꯤꯗꯤꯑꯣꯁꯤ ꯌꯦꯡꯕꯤꯔꯒ ꯃꯌꯥꯝꯒꯤ ꯊꯃꯣꯏꯗꯨꯕꯨ ꯄꯦꯟꯍꯟꯕ ꯉꯝꯕ ꯑꯣꯏꯖꯒꯦ꯫ ꯑꯩꯈꯣꯏꯗ ꯃꯌꯥꯝꯅ ꯅꯨꯡꯁꯤꯕꯤꯌꯣ, ꯑꯩꯈꯣꯏꯕꯨ ꯁꯞꯄꯣꯔꯠ ꯇꯧꯕꯤꯌꯣ꯫ ꯑꯩꯈꯣꯏꯒꯤ ꯚꯤꯗꯤꯑꯣꯁꯤ ꯃꯇꯥꯡ ꯁ꯭ꯋꯥꯏꯗ ꯂꯣꯏꯁꯤꯟꯖꯔꯒꯦ ꯃꯌꯥꯝ꯫ ꯕꯥꯏ ꯕꯥꯏ꯫